ꯑꯩꯒꯤ ꯆꯦꯅꯦꯜꯕꯨ ꯅꯨꯡꯁꯤꯕꯤꯗꯨꯅ ꯌꯦꯡꯕꯤꯔꯤꯕ ꯄꯨꯝꯅꯃꯛꯀꯤ ꯃꯐꯝꯗ ꯑꯩ ꯀꯣꯛꯅꯣꯟ ꯈꯨꯔꯨꯝꯖꯔꯤ꯫ ꯉꯁꯤꯗꯤ 2024ꯒꯤ ꯑꯔꯣꯏꯕ ꯑꯔꯣꯏꯕ ꯅꯨꯃꯤꯠ ꯕꯥꯏ ꯕꯥꯏ ꯅꯨꯃꯤꯠ ꯍꯥꯏꯖꯕ ꯇꯥꯏ꯫ ꯕꯥꯏ ꯅꯨꯃꯤꯠ ꯑꯁꯤꯗ ꯉꯁꯤꯒꯤ ꯊꯦꯡꯅꯔꯛꯄ ꯑꯃꯗꯤ ꯆꯠꯂꯨꯕ ꯁꯤꯟꯊꯥꯁꯤꯡꯗꯨꯒꯤ ꯃꯇꯨꯡ ꯏꯟꯅ ꯑꯩꯅ ꯆꯠꯆꯔꯨꯕ ꯃꯌꯥꯝ ꯑꯗꯣ ꯑꯩꯅ ꯁꯨꯝ ꯈꯨꯗꯣꯟ ꯃꯈꯜ ꯃꯊꯦꯜ ꯑꯣꯏꯅ ꯈꯨꯗꯣꯟ ꯇꯝꯖꯔꯛꯀꯦ꯫ ꯉꯁꯤꯁꯦ ꯁꯣꯔꯥꯠ ꯑꯃ, ꯏꯆꯦꯒꯤ ꯁꯣꯔꯥꯠ ꯑꯃ ꯆꯠꯆꯔꯨꯏ ꯃꯀꯨꯠ ꯃꯅꯦꯝꯄꯣꯛ ꯂꯩꯇꯕꯒꯤ꯫ ꯑꯗꯨꯗꯒꯤ ꯍꯜꯂꯛꯑꯒ ꯑꯉꯥꯡ ꯏꯆꯥꯁꯤꯡ ꯏꯁꯨꯁꯤꯡ ꯕꯥꯏ ꯇꯧꯅꯦꯗꯅ ꯆꯥꯛ ꯆꯥꯃꯤꯟꯅꯕ, ꯌꯦꯟ ꯊꯣꯡꯕ, ꯑꯗꯨꯗꯒꯤ ꯂꯣꯏꯔꯕ ꯃꯇꯨꯡꯗ ꯀꯣꯜ ꯂꯤꯛ ꯐꯦꯡꯗꯣꯛꯑꯀꯥꯟꯗ ꯃꯩꯔꯥ ꯄꯥꯏꯕꯤ ꯑꯩꯈꯣꯏꯒꯤ ꯋꯥꯡꯈꯩ ꯊꯝꯕꯥꯜꯈꯣꯡꯒꯤ ꯃꯩꯔꯥ ꯄꯥꯏꯕꯤ ꯁꯤꯡꯒꯤ ꯅꯣꯡꯃ ꯄꯥꯟꯕ ꯈꯨꯗꯤꯡꯒꯤ ꯍꯦꯛ ꯑꯩꯈꯣꯏꯒꯤ ꯂꯨꯄꯥ ꯀꯨꯟ ꯄꯨꯊꯣꯛꯅꯔꯀꯥꯟꯗ ꯑꯩꯈꯣꯏꯒꯤ ꯁꯦꯚꯤꯡ ꯇꯧꯁꯟꯗꯅ ꯊꯝꯃꯀꯥꯟꯗ ꯑꯩꯈꯣꯏꯒꯤ ꯃꯇꯝ ꯃꯇꯝꯒꯤ ꯊꯣꯛꯂꯛꯄ ꯈꯨꯟ ꯉꯥꯛꯄ ꯏꯆꯥꯁꯤꯡꯅꯁꯨ ꯀꯔꯤꯒꯨꯝꯕ ꯀꯥꯟꯗ ꯏꯪꯉꯕ ꯃꯇꯝ ꯑꯣꯏꯕꯅꯤꯅ ꯑꯏꯪꯕꯒꯤ ꯖꯦꯀꯦꯠ ꯂꯩꯇ꯭ꯔꯦ ꯈꯣꯠꯇ꯭ꯔꯦꯅ ꯍꯥꯏꯕ ꯈꯣꯠꯄ ꯑꯗꯒꯤ ꯃꯇꯦꯡ ꯄꯥꯡꯕ ꯑꯩꯈꯣꯏꯒꯤ ꯁꯤꯗꯩꯗ ꯑꯩꯈꯣꯏ ꯃꯌꯥꯝꯅ ꯂꯨꯄꯥ ꯀꯨꯟ ꯇꯨꯡꯁꯤꯟꯖꯕ ꯑꯁꯤꯅ ꯑꯩꯈꯣꯏꯒꯤ ꯂꯩꯀꯥꯏꯒꯤ ꯊꯧꯗꯣꯛ ꯋꯥꯊꯣꯛ ꯀꯩꯒꯨꯝꯕ ꯑꯃ ꯊꯣꯛꯑꯒꯁꯨ ꯑꯩꯈꯣꯏ ꯃꯇꯦꯡ ꯄꯥꯡꯅꯅꯕꯒꯤꯗꯃꯛꯇ ꯑꯩꯈꯣꯏ ꯊꯝꯖꯔꯀꯥꯟꯗ ꯄꯥꯡꯗꯅ ꯁꯨꯃꯥꯏꯅ ꯇꯧꯋꯤ꯫ ꯂꯩꯀꯥꯏꯒꯤ ꯏꯃꯨꯡ ꯑꯃꯒꯤ ꯃꯤ ꯑꯃ ꯁꯤꯕ ꯃꯇꯝꯗ ꯑꯩꯈꯣꯏ ꯂꯨꯄꯥ 1,000ꯒꯤ ꯆꯦꯡ ꯑꯁꯇꯤ ꯅꯨꯃꯤꯠꯇ ꯃꯉꯥꯅꯤ ꯂꯩꯍꯣꯟ ꯅꯨꯃꯤꯠꯁꯤꯗ ꯍꯦꯛ ꯄꯨꯖꯗꯅ ꯃꯇꯦꯡ ꯄꯥꯡꯉꯤ꯫ ꯁꯨꯃꯥꯏꯅ ꯂꯝ ꯑꯁꯤꯒꯤ ꯑꯩꯈꯣꯏꯒꯤ ꯅꯤꯁꯥ ꯆꯥꯕ ꯈꯣꯠꯄ ꯑꯉꯥꯡꯁꯤꯡ ꯀꯔꯤ ꯀꯔꯥ ꯑꯍꯤꯡ ꯌꯥꯔꯦꯛꯇꯅ ꯏꯃꯥ ꯏꯕꯦꯟꯁꯤꯡ ꯏꯆꯤꯜ ꯏꯅꯥꯎ ꯃꯌꯥꯝ ꯏꯆꯥ ꯏꯁꯨ ꯏꯃꯧꯁꯤꯡ ꯄꯨꯝꯅꯃꯛꯅ ꯐꯝꯗꯅ ꯊꯣꯛꯇꯅ ꯍꯧꯖꯤꯛ ꯃꯌꯥꯝꯁꯤꯒꯤ ꯐꯍꯟꯅꯤꯡꯕꯗꯒꯤ ꯑꯍꯤꯡ ꯃꯤꯁꯦꯟ ꯈꯥꯡꯗꯅ ꯑꯩꯈꯣꯏꯒꯤ ꯂꯦꯛꯇꯅ ꯇꯧꯖꯔꯨꯕ ꯑꯗꯨꯒꯤ ꯑꯩꯗꯤ ꯏꯁꯥꯁꯦ ꯁꯣꯟꯕꯅꯤꯅ ꯏꯃꯨꯡꯒꯤ ꯏꯆꯥ ꯏꯃꯧ ꯂꯩꯇꯕꯅꯤꯅ ꯑꯩꯅ ꯊꯕꯛ ꯃꯌꯥꯝꯗ ꯂꯣꯏꯅ ꯁꯨꯔꯒ ꯆꯥꯗꯅ ꯊꯛꯇꯅ ꯀꯣꯜ ꯂꯤꯛ ꯐꯦꯡꯗꯅ ꯇꯧꯕꯅꯤꯅ ꯑꯩ ꯀꯨꯏꯅ ꯐꯝꯕ ꯉꯝꯗꯗꯅ ꯑꯩꯗꯤ ꯍꯟꯖꯔꯛꯑꯦ ꯍꯥꯏꯇꯥꯔꯦ꯫ ꯃꯆꯥ ꯃꯁꯨ ꯆꯥꯎꯔꯕ ꯃꯧ ꯅꯍꯥꯁꯤꯡ ꯑꯗꯒꯤ ꯃꯧꯅ ꯁꯦꯕꯥ ꯇꯧꯔꯕ ꯀꯩꯅꯣꯁꯤꯡꯅ ꯑꯩꯈꯣꯏꯒꯤ ꯑꯍꯜ ꯑꯣꯏꯔꯕꯁꯤꯡꯅ ꯂꯨꯆꯤꯡꯗꯅ ꯐꯝꯗꯅ ꯑꯗꯨꯃꯥꯏꯅ ꯇꯧꯋꯦ ꯃꯌꯥꯝ ꯑꯗꯣ ꯑꯩꯒꯤ ꯁꯦꯟꯊꯪꯗꯣ ꯄꯤꯖꯔꯝꯃꯀꯥꯟꯗ ꯍꯜꯂꯛꯑꯦ ꯌꯨꯝꯗ꯫ ꯑꯗꯣ ꯑꯩꯈꯣꯏꯒꯤ ꯑꯄꯤꯛꯄ ꯏꯁꯨꯁꯤꯡꯒꯤ ꯐꯨꯡꯒꯥ ꯋꯥꯔꯤꯁꯦ ꯀꯅꯥꯝꯇꯅ ꯂꯤꯕꯤꯗ꯭ꯔꯕꯅꯤ ꯍꯧꯖꯤꯛ ꯃꯇꯝꯁꯤꯗꯗꯤ ꯐꯨꯡꯒꯥ ꯋꯥꯔꯤ ꯇꯥꯖꯕ꯫ ꯑꯗꯣ ꯉꯁꯤ ꯑꯔꯣꯏꯕ 2024ꯒꯤ ꯑꯔꯣꯏꯕ ꯆꯍꯤꯒꯤ ꯑꯔꯣꯏꯕ ꯅꯨꯃꯤꯠ ꯑꯁꯤꯗ ꯏꯁꯨꯁꯤꯡꯒꯤꯗꯃꯛꯇ ꯑꯃꯇꯪ ꯑꯩꯒꯤ ꯐꯨꯡꯒꯥ ꯋꯥꯔꯤ ꯑꯃꯇꯪ ꯏꯕꯣꯛ ꯍꯣꯏꯅ ꯊꯥꯏꯅ ꯑꯍꯜ ꯑꯣꯏꯔꯤꯉꯩꯗ ꯂꯤꯕꯤꯔꯝꯕ ꯑꯃꯈꯛ ꯄꯤꯛꯄ ꯏꯁꯨꯁꯤꯡꯒꯤꯗꯃꯛꯇ ꯈꯨꯗꯣꯟ ꯇꯝꯖꯒꯦ꯫ ꯐꯨꯡꯒꯥ ꯋꯥꯔꯤ ꯑꯁꯤꯒꯤ ꯃꯃꯤꯡꯗꯤ ꯀꯩꯒꯤ ꯃꯀꯣꯟ ꯂꯝꯍꯨꯏꯅ ꯃꯨꯜꯍꯧꯕꯒꯤ ꯋꯥꯔꯤꯅꯤ꯫ ꯋꯥꯔꯤ ꯍꯧꯖꯔꯒꯦ꯫ ꯊꯥꯏꯅ ꯃꯃꯥꯡꯉꯩꯗ ꯂꯝꯍꯨꯏ ꯃꯇꯩ ꯃꯅꯥꯎ ꯑꯃ ꯂꯩꯔꯝꯕꯣꯏꯔꯦ꯫ ꯂꯝꯍꯨꯏ ꯅꯨꯄꯤ ꯑꯁꯤꯅ ꯃꯤꯔꯣꯟꯗꯨꯅ ꯃꯀꯨꯝ ꯊꯥ ꯁꯨꯔꯛꯂꯦ꯫ ꯃꯀꯨꯝ ꯃꯊꯥ ꯁꯨꯔꯛꯂꯕ ꯃꯇꯝ ꯑꯁꯤꯗ ꯃꯥꯒꯤ ꯅꯨꯄꯥꯗꯨꯗ ꯍꯥꯏ, "ꯅꯨꯄꯥ, ꯑꯩ ꯏꯀꯨꯝ ꯏꯊꯥꯁꯦ ꯁꯨꯔꯛꯑꯦ, ꯑꯩꯒꯤ ꯃꯀꯣꯟ ꯑꯃꯠꯇꯗꯤ ꯁꯥꯕꯤꯌꯨ" ꯍꯥꯏꯕꯁꯤꯗ ꯃꯥꯒꯤ ꯅꯨꯄꯥꯁꯤꯅ ꯁꯨꯡꯇꯥ ꯇꯥꯗꯦ, ꯁꯨꯡꯁꯥ ꯁꯥꯕꯤꯗꯦ꯫ ꯏꯀꯣꯟ ꯑꯃꯠꯇꯗꯤ ꯁꯥꯕꯤꯌꯨ ꯅꯨꯄꯥꯗꯨꯅ ꯃꯀꯣꯟ ꯑꯗꯨꯗ ꯁꯨꯡꯁꯥ ꯍꯦꯛ ꯁꯥꯕꯤꯔꯛꯇ꯭ꯔꯕꯗ ꯅꯨꯄꯤꯁꯤꯅ, "ꯑꯩ ꯊꯥꯗꯤ ꯁꯨꯔꯛꯑꯦ, ꯀꯃꯥꯏꯅ ꯇꯧꯗꯒꯦ? ꯅꯨꯄꯥ ꯅꯪꯕꯨ ꯑꯩꯒꯤ ꯏꯀꯣꯟ ꯑꯃꯠꯇꯗꯤ ꯄꯤꯔꯣ" ꯍꯥꯏꯔꯛꯄ ꯃꯇꯝꯁꯤꯗ ꯂꯝꯍꯨꯏ ꯅꯨꯄꯥ ꯑꯁꯤꯅ ꯅꯣꯡꯃꯒꯤ ꯅꯨꯃꯤꯠ ꯑꯃꯗ ꯂꯝꯍꯨꯏ ꯅꯨꯄꯥ ꯑꯁꯤꯅꯅꯦ, "ꯅꯨꯄꯥ, ꯑꯩ ꯑꯉꯥꯡ ꯎꯅꯒꯗꯧꯔꯦ", ꯂꯝꯍꯨꯏ ꯅꯨꯄꯤ ꯑꯁꯤꯅ "ꯑꯩ ꯑꯉꯥꯡ ꯎꯅꯒꯗꯧꯔꯦ, ꯑꯩꯒꯤ ꯏꯀꯣꯟ ꯄꯤꯔꯣ" ꯍꯥꯏꯔꯛꯂꯕꯗ ꯂꯝꯍꯨꯏ ꯅꯨꯄꯥ ꯑꯗꯨꯅ ꯀꯩ ꯑꯃꯒꯤ ꯃꯀꯣꯟꯗ ꯃꯥꯒꯤ ꯅꯨꯄꯤꯕꯨ ꯄꯨꯁꯤꯟꯗꯨꯅ ꯃꯆꯥ ꯄꯣꯛꯍꯜꯂꯦ꯫ ꯂꯝꯍꯨꯏ ꯅꯨꯄꯤ ꯑꯗꯨꯅ ꯃꯆꯥ ꯄꯣꯛꯊꯣꯛꯂꯕ ꯃꯇꯨꯡꯗ ꯀꯩ ꯂꯥꯛꯂꯕꯗꯤ ꯀꯝꯗꯧꯅꯤ? ꯂꯝꯍꯨꯏ ꯅꯨꯄꯥ ꯑꯗꯨꯅ ꯈꯨꯝꯂꯛꯏ, "ꯑꯩꯅꯦ
ꯎ ꯑꯃꯒꯤ ꯃꯇꯣꯟꯗ ꯇꯣꯡꯗꯨꯅ ꯂꯩꯒꯦ꯫ ꯀꯩ ꯂꯥꯛꯄ ꯍꯦꯛ ꯎꯕꯒꯅꯦ ꯎ ꯍꯥꯏꯅ ꯍꯥꯏꯔꯛꯀꯦ꯫ ꯃꯇꯝ ꯑꯗꯨꯗꯅꯦ ꯅꯪꯅꯅꯦ ꯅꯆꯥ ꯃꯌꯥꯝ ꯑꯗꯣ ꯐꯨꯔꯒ ꯀꯥꯞꯍꯜꯂꯛꯎꯀꯣ꯫ ꯃꯇꯝ ꯑꯗꯨꯗ ꯑꯩꯅ ꯀꯔꯤꯒꯤ ꯑꯉꯥꯡ ꯀꯥꯞꯍꯜꯂꯛꯏꯅꯣꯍꯦ ꯅ ꯍꯪꯂꯛꯄ ꯃꯇꯝ ꯑꯗꯨꯗ ꯅꯪꯅꯅꯦ ꯑꯣ ꯅꯆꯥꯁꯤꯡꯁꯦ ꯀꯩ ꯆꯥꯒꯦ ꯍꯥꯏꯔꯦ ꯍꯥꯏꯅ ꯈꯨꯝꯂꯛꯑꯣ꯫ ꯑꯗꯨꯗꯒꯤꯗꯤ ꯑꯩꯅ ꯉꯔꯥꯡ ꯐꯥꯔꯛꯄ ꯂꯩꯕꯗꯥꯏꯅꯦ ꯄꯤꯖꯧꯗꯅ ꯍꯥꯏꯔꯛꯀꯦ꯫ ꯃꯇꯝ ꯑꯗꯨꯗ ꯅꯪꯅ ꯈꯨꯝꯂꯛꯑꯣ ꯉꯔꯥꯡ ꯐꯥꯔꯛꯄꯗꯣ ꯆꯥꯎ ꯍꯥꯏꯕ ꯌꯥꯗꯦ, ꯍꯧꯖꯤꯛꯇ ꯐꯥꯔꯛꯄ ꯆꯥꯒꯦ ꯍꯥꯏꯗꯨꯅ ꯅꯤꯡꯉꯥꯏ ꯇꯧꯔꯤꯌꯦ꯫ ꯑꯁꯣꯝꯗꯅ ꯀꯝꯗꯧꯔꯤ? ꯀꯩ ꯑꯗꯣ ꯃꯀꯣꯟ ꯇꯝꯅ ꯂꯥꯛꯂꯦ꯫ ꯂꯝꯍꯨꯏ ꯂꯥꯕꯅ ꯀꯩ ꯂꯥꯛꯄ ꯎꯕꯗꯒꯤ ꯎ ꯃꯇꯣꯟꯗꯒꯤ ꯎꯏ ꯍꯥꯏꯅ ꯂꯥꯎꯔꯛꯏ꯫ ꯂꯝꯍꯨꯏ ꯑꯃꯣꯝꯅ ꯃꯆꯥꯁꯤꯡ ꯑꯗꯣ ꯐꯨꯗꯨꯅ ꯀꯞꯍꯜꯂꯝꯃꯤ꯫ ꯉꯁꯥꯏꯒꯤ ꯂꯝꯍꯨꯏ ꯂꯥꯕꯗꯨꯅ ꯎꯏ ꯍꯥꯏꯔꯛꯈꯤꯕ ꯑꯗꯨ ꯇꯥꯔꯛꯄꯗꯒꯤ ꯃꯆꯥꯁꯤꯡꯗꯣ ꯇꯥꯛ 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 ꯐꯨꯗꯨꯅ ꯀꯞꯍꯜꯂꯝꯃꯤ꯫ ꯂꯝꯍꯨꯏ ꯂꯥꯕꯗꯨꯅ ꯂꯥꯎꯔꯛꯏ ꯀꯩꯗꯧꯔꯦ ꯑꯉꯥꯡ ꯀꯞꯍꯜꯂꯤꯕꯗꯤ? ꯑꯃꯣꯝꯅ ꯑꯃꯨꯛ ꯈꯨꯝꯂꯛꯏ ꯍꯣ ꯅꯆꯥꯁꯤꯡꯁꯦ ꯀꯩ ꯆꯥꯒꯦ ꯍꯥꯏꯗꯨꯅ ꯀꯞꯂꯤꯕꯅꯦ꯫ ꯂꯝꯍꯨꯏ ꯂꯥꯕꯅ ꯉꯔꯥꯡ ꯐꯥꯔꯛꯄ ꯂꯩꯕꯗꯣ ꯄꯤꯖꯧꯗꯅ꯫ ꯂꯝꯍꯨꯏ ꯑꯃꯣꯝꯅ ꯑꯃꯨꯛ ꯈꯨꯝꯂꯛꯏ ꯑꯣ ꯉꯔꯥꯡꯒꯤꯗꯣ ꯆꯥꯎ ꯍꯥꯏꯕ ꯌꯥꯗꯦ, ꯍꯧꯖꯤꯛꯇ ꯐꯥꯕ ꯑꯇꯦꯛꯄ ꯆꯥꯒꯦꯌꯦ ꯆꯥꯒꯦꯌꯦ꯫ ꯂꯝꯍꯨꯏ ꯂꯥꯕ ꯑꯗꯨꯅ ꯑꯃꯨꯛ ꯈꯨꯝꯂꯛꯏ ꯉꯥꯏꯈꯣ ꯉꯥꯏꯈꯣ ꯑꯗꯨꯗꯤ ꯑꯃ ꯂꯥꯛꯂꯦ ꯐꯥꯔꯛꯈꯤꯒꯦ꯫ ꯑꯁꯣꯝꯗꯅ ꯀꯝꯗꯧꯔꯤ? ꯂꯥꯛꯂꯤꯕ ꯀꯩ ꯑꯗꯨꯅ ꯂꯝꯍꯨꯏ ꯃꯇꯩ ꯃꯅꯥꯎꯅ ꯉꯥꯡꯅꯔꯤꯕ ꯑꯗꯨ ꯇꯥꯕꯗꯒꯤꯗꯤ ꯃꯁꯤꯗꯤ ꯑꯩ ꯆꯠꯍꯧꯕꯅ ꯐꯔꯅꯤ, ꯁꯤꯒꯗꯕꯒꯤ ꯁꯔꯨꯛꯄꯨꯗꯤꯅꯦ ꯃꯇꯧ ꯑꯁꯨꯝ ꯇꯧꯗꯨꯅ ꯀꯩ ꯑꯗꯨꯅ ꯁꯤꯕ ꯀꯤꯕꯗꯒꯤ ꯃꯀꯣꯟꯗꯣ ꯊꯥꯗꯣꯛꯇꯨꯅ ꯆꯦꯟꯈꯤꯔꯝꯃꯤ꯫ ꯂꯧꯁꯤꯡ ꯍꯩꯕ ꯂꯝꯍꯨꯏ ꯃꯇꯩ ꯃꯅꯥꯎ ꯑꯗꯨꯅꯅꯦ ꯀꯩꯒꯤ ꯃꯀꯣꯜ ꯑꯗꯣ ꯑꯁꯨꯝ ꯇꯧꯗꯨꯅ ꯃꯨꯜꯂꯀꯥꯟꯗ ꯃꯆꯥꯁꯤꯡ ꯑꯗꯨꯒ ꯅꯨꯡꯉꯥꯏꯅ ꯂꯩꯍꯧꯔꯦ꯫ ꯂꯝꯍꯨꯏꯒꯤ ꯂꯧꯁꯤꯡ ꯍꯥꯏꯗꯅ ꯍꯥꯏꯅꯔꯤꯕꯅꯤꯗꯣ ꯏꯁꯨꯁꯥ꯫ ꯃꯇꯥꯡꯁꯤꯗ ꯋꯥꯔꯤꯁꯤ ꯂꯣꯏꯁꯤꯟꯖꯔꯦ꯫ ꯁꯤ ꯚꯥꯏ ꯚꯥꯏꯒꯤ ꯃꯐꯩ ꯊꯣꯡꯉꯦ ꯏꯆꯥ ꯅꯨꯄꯥꯒ ꯏꯁꯨ ꯅꯨꯄꯥꯒ ꯁꯤ ꯃꯌꯥꯝ ꯚꯥꯏ ꯚꯥꯏ ꯇꯧꯔꯤꯌꯦ꯫ ꯚꯥꯏ ꯚꯥꯏ ꯇꯧꯕꯩ ꯐꯣꯇꯣ ꯅꯝꯕꯤꯔꯒ ꯑꯃꯅ ꯊꯣꯡ ꯑꯃꯗ ꯊꯣꯛꯈ꯭ꯔꯦ, ꯑꯃꯅ ꯊꯣꯡ ꯑꯃꯗ ꯊꯣꯛꯈ꯭ꯔꯦ꯫ ꯁꯤꯅ ꯑꯇꯥꯎꯕ ꯆꯥꯅꯤꯌꯦ, ꯑꯇꯥꯎꯕ ꯆꯥꯅꯤꯌꯦ꯫ ꯑꯩꯒꯤꯗꯤ ꯁꯣꯏꯕꯨꯝꯒ ꯉꯀ꯭ꯔꯥꯒ ꯊꯣꯡꯕ ꯉꯁꯥꯏꯒꯤ ꯂꯩꯔꯦ, ꯑꯗꯨꯒ ꯉꯥ ꯑꯇꯥꯎꯕꯒ ꯆꯥꯔꯅꯤ꯫ ꯑꯩꯒꯤꯗꯤ ꯌꯦꯟ ꯆꯥꯗꯕꯅꯤꯅ꯫ ꯂꯣꯏꯁꯤꯜꯂꯛꯑꯦ, ꯊꯝꯕꯤꯕ ꯌꯥꯔꯦ꯫ ꯁꯤ ꯏꯆꯥꯅꯨꯄꯥꯒ ꯏꯁꯨ ꯅꯨꯄꯥꯒ ꯆꯥꯛ ꯄꯤꯖꯔꯒꯦ, ꯊꯤꯔꯒꯦ꯫ ꯑꯩꯈꯣꯏ ꯆꯥꯛ ꯆꯥꯗꯧꯔꯦ꯫ ꯍꯨꯏꯅ ꯆꯥꯛ ꯆꯥꯅꯤꯡꯗꯅ ꯍꯨꯏꯅ ꯈꯣꯡꯕꯅ ꯑꯃꯨꯛꯇꯣꯏ ꯂꯣꯏꯔꯦ꯫ ꯄ꯭ꯂꯦꯠ ꯑꯁꯪꯕꯁꯤꯅ ꯍꯨꯏꯒꯤ ꯆꯥꯛꯅꯤ꯫ ꯑꯃꯨꯛ ꯍꯣꯛꯑꯣ ꯑꯗꯨꯒ ꯍꯨꯏꯒꯤ ꯇꯣꯠꯂ ꯊꯥꯕꯤꯔꯨꯔꯣ ꯆꯣ꯫ ꯆꯥꯛꯈꯣꯝ ꯍꯣꯛꯑꯅꯤꯁꯦ꯫
Yo ay namu ne, bersama kita makan ne. Lupa aku lagi ne. Awak pilih mana kau? Sini kita semua kau.